ꯈꯨꯔꯨꯝꯖꯔꯤ꯫ ꯏꯃꯦꯖ ꯄꯥꯎꯗꯝ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯗ ꯈꯦꯇ꯭ꯔꯤꯃꯌꯨꯝ ꯃꯣꯅꯤꯟꯗ꯭ꯔꯣꯅ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎ꯫ ꯑꯣꯜ ꯃꯅꯤꯄꯨꯔ ꯋꯥꯔꯗ ꯗꯦꯕꯂꯞꯃꯦꯟꯠ ꯀꯃꯤꯇꯤꯒꯤ Skilled and Non Unskilled Labour Associationꯅ ꯆꯪꯁꯤꯜꯂꯛꯄ ꯈꯣꯡꯖꯪꯒꯤ ꯃꯈꯥ ꯆꯠꯊꯔꯛꯄ ꯑꯣꯏꯅ ꯃꯍꯨꯠ ꯗꯤꯔꯦꯛꯇꯔ ꯑꯣꯐꯤꯁ ꯊꯣꯡ ꯂꯣꯟꯁꯤꯟꯈ꯭ꯔꯦ꯫ ꯃꯤꯔꯣꯜꯕꯤ ꯃꯃꯥꯁꯤꯡ HIV screening ꯑꯃꯗꯤ ꯑꯦꯋꯥꯔꯅꯦꯁ ꯄꯤꯕꯒꯤ ꯊꯧꯔꯝ ꯄꯥꯡꯊꯣꯛꯈ꯭ꯔꯦ꯫ ꯂꯣꯏꯅꯅ ꯁꯨꯃꯥꯡ ꯂꯤꯂꯥꯒꯤ ꯒꯧꯔꯣ ꯁꯥꯕ ꯀꯨꯟꯖꯔꯥꯖ ꯂꯩꯈꯤꯗ꯭ꯔꯦ꯫ ꯍꯧꯖꯤꯛ ꯉꯁꯤꯒꯤ ꯃꯄꯨꯡ ꯑꯣꯏꯕ ꯄꯥꯎ ꯑꯃꯨꯛ ꯂꯧꯕꯤꯔꯁꯤ꯫ ꯃꯅꯤꯄꯨꯔꯒꯤ ꯇꯣꯉꯥꯟ ꯇꯣꯉꯥꯟꯕ ꯃ꯭ꯌꯨꯅꯤꯁꯤꯄꯥꯜ ꯀꯥꯎꯟꯁꯤꯜ ꯇꯔꯨꯛꯀꯤ ꯋꯥꯔꯗ ꯗꯦꯕꯂꯞꯃꯦꯟꯠ ꯀꯃꯤꯇꯤꯒꯤ ꯁ꯭ꯀꯤꯜꯗ ꯑꯃꯗꯤ ꯑꯟꯁ꯭ꯀꯤꯜꯗ ꯂꯦꯕꯔꯁꯤꯡꯒꯤ ꯊꯥ 15, 16ꯀꯤ ꯈꯨꯠꯁꯨꯃꯟ ꯄꯤꯊꯣꯛꯄꯤꯌꯨ ꯍꯥꯏꯅ All Manipur Ward Development Committee Skilled and Unskilled Labour Associationꯅ ꯆꯪꯁꯤꯜꯂꯛꯄ ꯈꯣꯡꯖꯪꯒꯤ ꯃꯈꯥ ꯆꯠꯊꯔꯛꯄ ꯑꯣꯏꯅ ꯃꯍꯨꯠꯀꯤ ꯗꯤꯔꯦꯛꯇꯔ ꯑꯣꯐꯤꯁ ꯊꯣꯡ ꯂꯣꯟꯁꯤꯟꯈ꯭ꯔꯦ꯫ ꯉꯁꯤ ꯏꯝꯐꯥꯜꯒꯤ ꯅꯣꯔꯊ AOCꯗ ꯂꯩꯕ ꯃꯍꯨꯠꯀꯤ ꯗꯤꯔꯦꯛꯇꯔ ꯑꯣꯐꯤꯁ ꯒꯦꯠ ꯃꯃꯥꯡꯗ All Manipur Ward Development Committee Skilled and Unskilled Labour Associationꯒꯤ ꯊꯧꯃꯤꯁꯤꯡꯅ ꯐꯝꯖꯤꯟꯗꯨꯅ ꯋꯥꯀꯠ ꯈꯣꯡꯖꯪꯁꯤꯡ ꯆꯪꯁꯤꯟꯈꯤ꯫ ꯇꯨꯡꯗ ꯃꯍꯨꯠꯀꯤ ꯗꯤꯔꯦꯛꯇꯔ ꯑꯣꯐꯤꯁꯀꯤ ꯊꯣꯡ ꯁꯣ ꯂꯣꯟꯁꯤꯟꯈꯤꯕꯅꯤ ꯍꯥꯏꯔꯤ꯫ ꯈꯣꯡꯖꯪ ꯑꯗꯨꯗ ꯁꯔꯨꯛ ꯌꯥꯈꯤꯕ All Manipur Ward Development Committee Skilled and Unskilled Labour Associationꯒꯤ secretary ꯅꯥꯎꯕꯣꯏ ꯍꯦꯃꯥꯝꯅ ꯄꯥꯎꯃꯤꯁꯤꯡꯗ ꯐꯣꯡꯗꯣꯔꯛꯄꯗ, ꯑꯦꯁꯣꯁꯤꯌꯦꯁꯟ ꯑꯁꯤꯒꯤ ꯃꯅꯨꯡꯗ ꯀꯛꯆꯤꯡ ꯃ꯭ꯌꯨꯅꯤꯁꯤꯄꯥꯜ ꯀꯥꯎꯟꯁꯤꯜꯒꯤ ꯑꯣꯏꯅ ꯂꯦꯕꯔ 36, ꯊꯧꯕꯥꯜ ꯃ꯭ꯌꯨꯅꯤꯁꯤꯄꯥꯜ ꯀꯥꯎꯟꯁꯤꯜꯒꯤ ꯑꯣꯏꯅ ꯂꯦꯕꯔ 54, ꯃꯌꯥꯡ ꯏꯝꯐꯥꯜ ꯃ꯭ꯌꯨꯅꯤꯁꯤꯄꯥꯜ ꯀꯥꯎꯟꯁꯤꯜꯒꯤ ꯑꯣꯏꯅ ꯂꯦꯕꯔ 39, ꯅꯝꯕꯣꯜ ꯃ꯭ꯌꯨꯅꯤꯁꯤꯄꯥꯜ ꯀꯥꯎꯟꯁꯤꯜꯒꯤ ꯑꯣꯏꯅ ꯂꯦꯕꯔ 54 ꯑꯃꯁꯨꯡ ꯖꯤꯔꯤꯕꯥꯝ ꯃ꯭ꯌꯨꯅꯤꯁꯤꯄꯥꯜ ꯀꯥꯎꯟꯁꯤꯜꯒꯤ ꯑꯣꯏꯅ ꯂꯦꯕꯔ 30, ꯄꯨꯟꯅ ꯂꯦꯕꯔ 249 ꯂꯩꯔꯤ꯫ ꯁꯤꯟꯃꯤꯁꯤꯡ ꯑꯁꯤꯒꯤ ꯊꯥ 15, 16ꯀꯤ ꯈꯨꯠꯁꯨꯃꯟ ꯄꯤꯊꯣꯛꯄꯤꯗꯅ ꯂꯩꯔꯛꯄꯗꯒꯤ ꯈꯨꯠꯁꯨꯃꯟ ꯄꯤꯊꯣꯛꯄꯤꯌꯨ ꯍꯥꯏꯅ ꯃꯃꯥꯡ ꯊꯥꯒꯤ 28ꯗꯒꯤ ꯍꯧꯗꯨꯅ ꯀꯥꯎꯟꯁꯤꯜꯁꯤꯡꯒꯤ ꯑꯣꯐꯤꯁ ꯊꯣꯡ ꯂꯣꯟꯁꯤꯟꯗꯨꯅ ꯋꯥꯀꯠ ꯃꯤꯐꯝ ꯐꯝꯕ, ꯌꯨꯝꯊꯣꯡ ꯈꯨꯗꯤꯡꯗꯒꯤ ꯐꯠꯇ ꯍꯥꯎꯗꯤ ꯂꯧꯊꯣꯛꯄ ꯂꯦꯞꯄꯒꯤ ꯈꯣꯡꯖꯪ ꯆꯪꯁꯤꯟꯗꯨꯅ ꯂꯥꯛꯈꯤ꯫ ꯃꯍꯨꯠ ꯃꯤꯅꯤꯁꯇꯔ ꯑꯣꯀ꯭ꯔꯝ ꯍꯦꯅꯔꯤꯅ ꯑꯦꯁꯣꯁꯤꯌꯦꯁꯟꯒꯤ ꯂꯨꯆꯤꯡꯕꯁꯤꯡꯒ ꯋꯥꯔꯤ ꯁꯥꯟꯅꯁꯤ ꯍꯥꯏꯔꯛꯄꯗꯒꯤ ꯃꯇꯝ ꯈꯔ ꯈꯣꯡꯖꯪ ꯍꯟꯗꯣꯛꯂꯨꯔꯦ, ꯑꯗꯨꯕꯨ ꯃꯤꯅꯤꯁꯇꯔꯅ ꯅꯤꯉꯣꯜ ꯆꯥꯛꯀꯧꯕ ꯃꯃꯥꯡꯗ ꯈꯨꯠꯁꯨꯃꯜ ꯄꯤꯊꯣꯛꯂꯒꯦ ꯍꯥꯏꯅ ꯈꯪꯍꯜꯂꯛꯄꯗꯒꯤ ꯃꯇꯝ ꯑꯗꯨ ꯉꯥꯏꯗꯨꯅ ꯂꯥꯛꯈꯤ꯫ ꯂꯥꯏꯕꯛ ꯊꯤꯕꯗꯤ ꯃꯤꯅꯤꯁꯇꯔꯅ ꯊꯥꯖꯕ ꯄꯤꯔꯛꯂꯕꯁꯨ ꯃꯅꯤꯄꯨꯔꯒꯤ ꯈ꯭ꯋꯥꯏꯗꯒꯤ ꯆꯥꯎꯕ ꯀꯨꯝꯍꯩ ꯑꯃ ꯑꯣꯏꯔꯤꯕ ꯅꯤꯉꯣꯜ ꯆꯥꯛꯀꯧꯕꯁꯨ ꯅꯪꯍꯟꯕꯤꯗ꯭ꯔꯦ꯫ ꯈꯨꯠꯁꯨꯃꯜ ꯐꯪꯗ꯭ꯔꯕꯅ ꯅꯤꯉꯣꯜ ꯆꯥꯛꯀꯧꯕ ꯉꯝꯗꯅ ꯇꯣꯛꯅꯈꯤꯕꯁꯨ ꯌꯥꯎꯈ꯭ꯔꯕꯅꯤ꯫ ꯊꯥ 15, 16ꯀꯤ ꯈꯨꯠꯁꯨꯃꯜ ꯄꯤꯊꯣꯛꯐꯝ ꯊꯣꯛꯄꯗ ꯊꯥ 9 ꯈꯛꯀꯤ ꯑꯣꯏꯅ ꯄꯤꯊꯣꯛꯅꯕ ꯍꯣꯠꯅꯔꯤꯕ ꯊꯧꯑꯣꯡ ꯑꯁꯤ ꯑꯦꯁꯣꯁꯤꯌꯦꯁꯟꯅ ꯈꯛ ꯌꯥꯕ ꯉꯝꯂꯣꯏ꯫ ꯊꯥ 15, 16ꯃꯛꯀꯤ ꯈꯨꯠꯁꯨꯃꯜ ꯄꯤꯊꯣꯛꯄꯤꯒꯗꯕꯅꯤ, ꯃꯗꯨ ꯅꯠꯇ꯭ꯔꯕꯗꯤ ꯌꯥꯕ ꯉꯝꯂꯣꯏ ꯍꯥꯏꯅ ꯈꯣꯡꯖꯪ ꯑꯁꯤ ꯉꯁꯤꯗꯒꯤ ꯆꯪꯁꯤꯟꯕꯅꯤ꯫ ꯀꯔꯤꯒꯨꯝꯕ ꯈꯣꯡꯖꯪ ꯑꯁꯤꯗ ꯃꯔꯤ ꯂꯩꯅꯕꯁꯤꯡꯅ ꯇꯥꯁꯤꯟꯅꯗꯅ ꯂꯩꯊꯣꯛꯂꯕꯗꯤ ꯑꯃꯨꯛꯀ ꯍꯦꯟꯅ ꯀꯟꯕ ꯂꯝꯕꯤ ꯊꯤꯡꯕꯅꯆꯤꯡꯕ ꯈꯣꯡꯖꯪ ꯀꯌꯥ ꯆꯪꯁꯤꯟꯅꯕ ꯁꯦꯝ ꯁꯥꯗꯨꯅ ꯂꯩꯔꯦ ꯍꯥꯏꯅꯁꯨ ꯐꯣꯡꯗꯣꯔꯛꯈꯤ꯫ All Manipur Ward Development Committee Skilled and Unskilled Labour Associationꯒꯤ ꯊꯧꯃꯤꯁꯤꯡꯅ ꯁꯣ ꯂꯣꯟꯁꯤꯟꯈꯤꯕ ꯑꯗꯨ ꯃꯅꯤꯄꯨꯔ ꯄꯨꯂꯤꯁꯀꯤ ꯀꯥꯡꯕꯨ ꯑꯃ ꯂꯥꯛꯇꯨꯅ ꯁꯣ ꯑꯗꯨ ꯊꯨꯒꯥꯏꯈ꯭ꯔꯦ ꯍꯥꯏꯔꯤ꯫ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯒꯤ ꯑꯅꯥꯕ ꯊꯨꯅ ꯐꯒꯠꯅꯕꯒꯤꯗꯃꯛ ꯉꯁꯤꯁꯨ ꯂꯨꯞ ꯀꯌꯥꯅ ꯊꯧꯅꯤ ꯊꯧꯔꯝ ꯄꯥꯡꯊꯣꯛꯄ ꯂꯦꯞꯅꯗ꯭ꯔꯤ꯫ ꯉꯁꯤ ꯚꯥꯔꯇꯤꯌ ꯌꯨꯕ ꯃꯣꯔꯆꯥꯅꯁꯨ ꯌꯥꯏꯁ꯭ꯀꯨꯜꯗ ꯂꯩꯕ ꯀꯥꯂꯤꯃꯥꯏ ꯃꯟꯗꯤꯔꯗ ꯆꯤꯐ ꯃꯤꯅꯤꯁꯇꯔꯒꯤ ꯑꯅꯥꯕ ꯊꯨꯅ ꯐꯔꯛꯅꯕꯒꯤ ꯏꯔꯥꯠ ꯊꯧꯅꯤꯕꯒꯤ ꯊꯧꯔꯝ ꯄꯥꯡꯊꯣꯛꯈ꯭ꯔꯦ꯫ ꯉꯁꯤꯒꯤ ꯊꯧꯔꯝ ꯑꯗꯨꯗ BJP Manipur ꯄ꯭ꯔꯗꯦꯁꯀꯤ ꯖꯦꯅꯔꯦꯜ ꯁꯦꯀ꯭ꯔꯦꯇꯔꯤ ꯅꯤꯝꯕꯁ, BYMꯒꯤ ꯚꯥꯏꯁ ꯄ꯭ꯔꯁꯤꯗꯦꯟꯠ ꯕꯥꯔꯤꯁ ꯑꯃꯗꯤ ꯊꯧꯃꯤ ꯀꯌꯥꯁꯨ ꯁꯔꯨꯛ ꯌꯥꯈꯤ꯫ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟ ꯀꯣꯚꯤꯗ-19 ꯄꯣꯖꯤꯇꯤꯚ ꯑꯣꯏꯔꯛꯄꯗꯒꯤ ꯍꯧꯖꯤꯛ ꯀꯟꯅ ꯂꯥꯌꯦꯡ ꯆꯠꯊꯔꯤ, ꯂꯣꯏꯅꯅ ꯍꯧꯖꯤꯛ ꯐꯥꯎꯕꯒꯤ ꯑꯣꯏꯅ ꯃꯍꯥꯛꯀꯤ ꯍꯛꯆꯥꯡ ꯊꯣꯏꯗꯣꯛꯅ ꯑꯔꯨꯕ ꯑꯣꯏꯗꯦ ꯍꯥꯏꯔꯤ꯫ BJPꯅ ꯂꯨꯆꯤꯡꯕ ꯂꯩꯉꯥꯛ ꯑꯁꯤꯕꯨ ꯂꯨꯆꯤꯡꯂꯤꯕ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯀꯣꯚꯤꯗ-19 ꯄꯣꯖꯤꯇꯤꯚ ꯑꯣꯏꯗꯨꯅ ꯂꯩꯔꯤꯕ ꯑꯁꯤ ꯈꯔ ꯊꯨꯅ ꯐꯒꯠꯇꯨꯅ ꯃꯤꯌꯥꯝꯒꯤ ꯁꯦꯕꯥ ꯇꯧꯕ ꯉꯝꯅꯕ ꯍꯥꯏꯗꯨꯅ BJP Manipur ꯄ꯭ꯔꯗꯦꯁꯀꯤ ꯐꯣꯔꯃꯔ ꯚꯥꯏꯁ ꯄ꯭ꯔꯁꯤꯗꯦꯟꯠ ꯊꯣꯛꯆꯣꯝ ꯖꯥꯗꯨꯃꯅꯤꯅ ꯂꯨꯆꯤꯡꯗꯨꯅ ꯃꯤꯌꯥꯝꯒ ꯂꯣꯏꯅꯅ ꯈꯥꯉꯕꯣꯛꯀꯤ ꯑꯃꯠꯇ ꯉꯥꯏꯔꯕ ꯂꯥꯏꯅꯤꯡꯊꯧ ꯏꯀꯣꯞ ꯅꯤꯡꯊꯧꯗ ꯊꯧꯅꯤꯈ꯭ꯔꯦ꯫ BJP ꯈꯥꯉꯕꯣꯛ ꯃꯟꯗꯜꯅ ꯁꯤꯟꯗꯨꯅ ꯄꯥꯡꯊꯣꯛꯈꯤꯕ ꯊꯧꯅꯤ ꯊꯧꯔꯝ ꯑꯗꯨꯗ ꯃꯟꯗꯜ ꯑꯁꯤꯒꯤ ꯄ꯭ꯔꯁꯤꯗꯦꯟꯠ ꯅꯦꯁꯅꯦꯜ ꯑꯦꯋꯥꯔꯗꯤ L ꯇꯣꯝꯕ ꯈꯨꯃꯟ ꯑꯃꯗꯤ BJP ꯈꯥꯉꯕꯣꯛ ꯃꯟꯗꯜꯒꯤ ꯃꯦꯝꯕꯔꯁꯤꯡ ꯑꯃꯗꯤ ꯃꯤꯌꯥꯝꯅ ꯁꯔꯨꯛ ꯌꯥꯈꯤ꯫ ꯀꯣꯚꯤꯗ-19 ꯄꯦꯟꯗꯦꯃꯤꯛ ꯑꯁꯤꯗ ꯍꯧꯈꯤꯕ ꯄꯨꯡ 24ꯗ ꯅꯧꯅ ꯀꯣꯚꯤꯗ-19 ꯄꯣꯖꯤꯇꯤꯚ ꯑꯣꯏꯕꯒꯤ ꯄꯥꯎ ꯂꯩꯇꯕꯅ ꯗꯤꯁꯇ꯭ꯔꯤꯛ ꯑꯁꯤꯒꯤ ꯀꯣꯚꯤꯗ-19 ꯄꯣꯖꯤꯇꯤꯚ ꯀꯟꯐꯥꯔꯝ ꯀꯦꯁ ꯃꯁꯤꯡ 601ꯗ ꯂꯩꯔꯤ꯫ ꯉꯁꯤ ꯃꯤꯑꯣꯏ ꯅꯤꯄꯥꯟ ꯗꯤꯁꯆꯥꯔꯖ ꯇꯧꯈꯤ, ꯑꯗꯨꯒ ꯗꯤꯁꯇ꯭ꯔꯤꯛ ꯑꯁꯤꯒꯤ ꯑꯣꯏꯅ ꯂꯥꯏꯆꯠ ꯑꯁꯤꯅ ꯁꯤꯍꯟꯈꯤꯕꯒꯤ ꯃꯁꯤꯡ ꯃꯔꯤꯅꯤ ꯍꯥꯏꯅ ꯉꯁꯤ ꯅꯨꯡꯊꯤꯜ ꯄꯨꯡ 2 ꯐꯥꯎꯗ ꯂꯩꯈꯤꯕ ꯀꯛꯆꯤꯡ ꯗꯤꯁꯇ꯭ꯔꯤꯛꯀꯤ ꯀꯣꯚꯤꯗ-19 ꯑꯞꯗꯦꯠ ꯔꯤꯄꯣꯔꯠꯇ ꯄꯜꯂꯤ꯫ ꯔꯤꯄꯣꯔꯠ ꯑꯁꯤꯅ ꯃꯈꯥ ꯇꯥꯔꯤꯕꯗꯤ ꯀꯛꯆꯤꯡꯗ ꯍꯥꯡꯂꯤꯕ ꯀꯣꯚꯤꯗ ꯀꯦꯌꯔ ꯁꯦꯟꯇꯔꯗ ꯍꯧꯖꯤꯛ ꯄꯦꯁꯦꯟꯠ 23 ꯂꯥꯌꯦꯡꯗꯨꯅ ꯂꯩꯔꯤ, ꯑꯗꯨꯒ ꯑꯇꯩ ꯀꯣꯚꯤꯗ ꯀꯦꯌꯔ ꯁꯦꯟꯇꯔꯁꯤꯡꯗꯅ ꯃꯤꯑꯣꯏ 40 ꯊꯝꯂꯤ꯫ ꯀꯛꯆꯤꯡ ꯗꯤꯁꯇ꯭ꯔꯤꯛꯀꯤ ꯑꯄꯨꯟꯕ ꯃꯤꯑꯣꯏ 4,716ꯅ ꯍꯣꯝ ꯀ꯭ꯋꯥꯔꯦꯟꯇꯤꯟ ꯇꯧꯔꯝꯕꯒꯤ ꯃꯅꯨꯡꯗ ꯃꯤꯑꯣꯏ 3,659ꯒꯤ ꯀ꯭ꯋꯥꯔꯦꯟꯇꯤꯟ ꯃꯇꯝ ꯂꯣꯏꯈ꯭ꯔꯦ꯫ ꯍꯧꯖꯤꯛ ꯃꯤꯑꯣꯏ 1,032ꯅ ꯍꯣꯝ ꯀ꯭ꯋꯥꯔꯦꯟꯇꯤꯟ ꯇꯧꯗꯨꯅ ꯂꯩꯔꯤ, ꯑꯗꯨꯒ ꯀꯛꯆꯤꯡ ꯗꯤꯁꯇ꯭ꯔꯤꯛ ꯑꯁꯤꯗ ꯂꯩꯔꯤꯕ ꯀꯟꯇꯦꯟꯃꯦꯟꯠ ꯖꯣꯟ ꯃꯁꯤꯡꯅ 15ꯅꯤ꯫ ꯀꯛꯆꯤꯡ ꯗꯤꯁꯇ꯭ꯔꯤꯛꯇ ꯀꯣꯚꯤꯗ-19 ꯄꯣꯖꯤꯇꯤꯚ ꯑꯣꯏꯕ ꯃꯤꯑꯣꯏ ꯀꯌꯥꯃꯔꯨꯝ ꯌꯥꯎꯔꯛꯄꯅ ꯃꯔꯝ ꯑꯣꯏꯔꯒ ꯂꯥꯏꯅꯥ ꯂꯥꯏꯆꯠ ꯑꯁꯤ ꯃꯈꯥ ꯇꯥꯅ ꯄꯥꯛ ꯁꯟꯅ ꯁꯟꯗꯣꯔꯛꯇꯅꯕꯒꯤ ꯆꯦꯛꯁꯤꯟ ꯊꯧꯔꯥꯡ ꯂꯧꯈꯠꯄ ꯑꯣꯏꯅ ꯃꯐꯝ ꯇꯔꯨꯛꯇ ꯀꯟꯇꯦꯟꯃꯦꯟꯠ ꯖꯣꯟ ꯂꯥꯎꯊꯣꯛꯂꯦ ꯍꯥꯏꯅ ꯗꯤꯁꯇ꯭ꯔꯤꯛ ꯃꯦꯖꯤꯁꯇ꯭ꯔꯦꯠ ꯀꯛꯆꯤꯡ ꯀꯦꯡꯉꯨ ꯖꯣꯔꯤꯡꯂꯥꯅ ꯊꯥꯗꯣꯔꯛꯄ ꯆꯦꯔꯣꯜ ꯑꯃꯅ ꯍꯥꯏꯔꯤ꯫ ꯀꯟꯇꯦꯟꯃꯦꯟꯠ ꯖꯣꯟ ꯂꯥꯎꯊꯣꯛꯈ꯭ꯔꯕ ꯃꯐꯝꯁꯤꯡ ꯑꯗꯨꯗꯤ ꯁꯨꯒꯅꯨ ꯃꯈꯥ ꯂꯩꯀꯥꯏꯒꯤ ꯅꯣꯡꯄꯣꯛꯇ ꯋꯥꯏꯈꯣꯝ ꯑꯣꯖꯤꯠꯀꯤ ꯌꯨꯝ ꯏꯪꯈꯣꯜ, ꯅꯣꯡꯆꯨꯞꯇ M ꯑꯆꯧꯒꯤ ꯌꯨꯝ ꯏꯪꯈꯣꯜ, ꯑꯋꯥꯡꯗ ꯁꯨꯒꯅꯨ ꯃꯈꯥ ꯂꯩꯀꯥꯏ ꯔꯣꯗ, ꯋꯥꯔꯗ ꯅꯝꯕꯔ 5 ꯃꯈꯥꯗ E ꯑꯄꯥꯕꯤꯒꯤ ꯌꯨꯝ ꯏꯪꯈꯣꯜꯅꯤ꯫ ꯑꯅꯤꯁꯨꯕꯅ ꯀꯛꯆꯤꯡ ꯁꯨꯃꯥꯛ ꯂꯩꯀꯥꯏꯒꯤ ꯅꯣꯡꯄꯣꯛꯇ ꯌꯣꯠꯁꯨꯡꯕꯝ ꯄꯔꯦꯡ, ꯅꯣꯡꯆꯨꯞꯇ ꯀꯩꯊꯦꯜ ꯃꯆꯥ, ꯑꯋꯥꯡꯗ ꯅꯣꯡꯃꯥꯏꯊꯦꯝ ꯏꯕꯣꯕꯤꯒꯤ ꯌꯨꯝ ꯏꯪꯈꯣꯜ, ꯃꯈꯥꯗ ꯅꯥꯎꯔꯦꯝ ꯁꯅꯥꯖꯥꯎꯒꯤ ꯌꯨꯝ ꯏꯪꯈꯣꯜꯅꯤ꯫ ꯑꯍꯨꯝꯁꯨꯕꯗꯅ ꯀꯛꯆꯤꯡ ꯄꯥꯖꯤ ꯂꯩꯀꯥꯏ ꯃ꯭ꯌꯨꯖꯤꯌꯝ ꯄꯔꯦꯡꯒꯤ ꯅꯣꯡꯄꯣꯛꯇ ꯃ꯭ꯌꯨꯖꯤꯌꯝ ꯄꯔꯦꯡ ꯂꯩꯔꯛ, ꯅꯣꯡꯆꯨꯞꯇ ꯅꯥꯎꯔꯦꯝ ꯏꯕꯣꯝꯆꯥꯒꯤ ꯌꯨꯝ ꯏꯪꯈꯣꯜ, ꯑꯋꯥꯡꯗ ꯅꯥꯎꯔꯦꯝ ꯊꯥꯅꯤꯜꯖꯥꯎꯒꯤ ꯌꯨꯝ ꯏꯪꯈꯣꯜ, ꯃꯈꯥꯗ ꯅꯥꯎꯔꯦꯝ ꯕꯤꯅꯥꯁꯈꯤ ꯗꯦꯕꯤꯒꯤ ꯌꯨꯝ ꯏꯪꯈꯣꯜꯅꯤ꯫ ꯃꯔꯤꯁꯨꯕꯗ ꯀꯛꯆꯤꯡ ꯆꯨꯝꯅꯥꯡ ꯂꯩꯀꯥꯏ ꯋꯥꯔꯗ ꯅꯝꯕꯔ 4 ꯅꯣꯡꯄꯣꯛꯇ ꯒ꯭ꯌꯥꯁ ꯄꯔꯦꯡ ꯔꯣꯗ, ꯅꯣꯡꯆꯨꯞꯇ ꯂꯧꯕꯨꯛ, ꯑꯋꯥꯡꯗ W ꯁꯟꯖꯣꯏꯒꯤ ꯌꯨꯝ ꯏꯪꯈꯣꯜ ꯑꯃꯗꯤ ꯃꯈꯥꯗ N ꯑꯦꯀꯦꯟꯒꯤ ꯌꯨꯝ ꯏꯪꯈꯣꯜꯅꯤ꯫ ꯃꯉꯥꯁꯨꯕꯗ ꯀꯛꯆꯤꯡ ꯆꯨꯝꯅꯥꯡ ꯋꯥꯔꯗ ꯅꯝꯕꯔ 4ꯒꯤ ꯅꯣꯡꯄꯣꯛꯇ ꯒ꯭ꯌꯥꯁ ꯃꯅꯤꯡ ꯄꯔꯦꯡꯒꯤ ꯑꯣꯄꯣꯖꯤꯠ, ꯅꯣꯡꯆꯨꯞꯇ ꯂꯧꯕꯨꯛ, ꯑꯋꯥꯡꯗ ꯑꯪꯒꯥꯂꯤꯛ ꯗꯦꯕꯤꯒꯤ ꯌꯨꯝ ꯏꯪꯈꯣꯜ ꯑꯃꯗꯤ ꯃꯈꯥꯗ ꯂꯧꯕꯨꯛꯅꯤ꯫ ꯇꯔꯨꯛꯁꯨꯕꯗ ꯃꯈꯥꯂꯧ, ꯀꯛꯆꯤꯡꯒꯤ ꯅꯣꯡꯄꯣꯛꯇ ꯏꯔꯨꯝ ꯅꯤꯡꯊꯧ ꯄꯔꯦꯡ ꯂꯩꯔꯛ, ꯅꯣꯡꯆꯨꯞꯇ ꯅꯥꯎꯔꯦꯝ ꯑꯍꯟꯖꯥꯎꯒꯤ ꯌꯨꯝ ꯏꯪꯈꯣꯜ, ꯑꯋꯥꯡꯗ ꯃꯌꯥꯡꯂꯝꯕꯝ ꯁ꯭ꯌꯥꯝꯒꯤ ꯌꯨꯝ ꯏꯪꯈꯣꯜ ꯑꯃꯁꯨꯡ ꯃꯈꯥꯗ ꯅꯣꯡꯃꯥꯏꯊꯦꯝ ꯀ꯭ꯔꯤꯁꯅ ꯃꯣꯍꯟꯒꯤ ꯁꯤꯡꯍꯒꯤ ꯌꯨꯝ ꯏꯪꯈꯣꯜꯅꯤ꯫ ꯉꯁꯤ ꯃꯅꯤꯄꯨꯔꯒꯤ ꯀꯪꯒ꯭ꯔꯦꯁ ꯚꯕꯟꯗ ꯏꯟꯗꯤꯔꯥ ꯒꯥꯟꯙꯤꯒꯤ 103ꯁꯨꯕ ꯃꯄꯣꯛ ꯀꯨꯝꯑꯣꯟꯒꯤ ꯅꯤꯡꯁꯤꯡ ꯊꯧꯔꯝ ꯄꯥꯡꯊꯣꯛꯈ꯭ꯔꯦ꯫ ꯉꯁꯤꯒꯤ ꯊꯧꯔꯝ ꯑꯗꯨꯗ MPCCꯒꯤ ꯄ꯭ꯔꯁꯤꯗꯦꯟꯠ M ꯑꯣꯀꯦꯟꯗ꯭ꯔꯣ, CLP leader O ꯏꯕꯣꯕꯤ, CWC member ꯒꯥꯏꯈꯥꯉꯝ ꯑꯃꯗꯤ ꯀꯪꯒ꯭ꯔꯦꯁ ꯂꯤꯗꯔ ꯑꯃꯗꯤ ꯋꯥꯔꯀꯔꯁꯤꯡꯅ ꯁꯔꯨꯛ ꯌꯥꯗꯨꯅ ꯄꯥꯡꯊꯣꯛꯈꯤ꯫ ꯂꯩꯈꯤꯗ꯭ꯔꯕꯒꯤ ꯃꯐꯝꯗ ꯂꯩꯁꯨ ꯀꯠꯄꯅ ꯃꯄꯨꯡ ꯑꯣꯏꯕ ꯁꯛꯇꯝ ꯑꯣꯏꯈꯤ꯫ ꯃꯅꯤꯄꯨꯔꯅ ꯁ꯭ꯇꯦꯠꯍꯨꯗ ꯐꯪꯂꯕ ꯃꯇꯨꯡꯗ ꯑꯍꯥꯟꯕ ꯆꯤꯐ ꯃꯤꯅꯤꯁꯇꯔ ꯑꯣꯏꯈꯤꯕ ꯂꯩꯈꯤꯗ꯭ꯔꯕ ꯑꯜꯍꯥꯖ ꯑꯂꯤꯃꯨꯗꯤꯟꯅ ꯑꯩꯈꯣꯏꯒꯤꯗꯃꯛꯇ ꯀꯔꯤ ꯀꯔꯤ ꯈꯨꯗꯣꯜ ꯇꯝꯕꯤꯔꯝꯕꯒꯦ, ꯃꯍꯥꯛꯀꯤ ꯑꯥꯏꯗꯤꯌꯦꯜ ꯑꯣꯏꯕ ꯋꯥꯈꯜꯂꯣꯟ ꯀꯔꯤꯅꯣ ꯍꯥꯏꯕꯗꯨ ꯇꯨꯡꯒꯤ ꯃꯤꯔꯣꯜꯁꯤꯡꯅ ꯈꯪꯖꯤꯟꯕ ꯑꯃꯗꯤ ꯃꯇꯧ ꯇꯝꯖꯕ ꯃꯊꯧ ꯇꯥꯏ ꯍꯥꯏꯅ ꯄꯥꯉꯜ ꯄꯣꯂꯤꯇꯤꯀꯦꯜ ꯐꯣꯔꯝ, PPFꯀꯤ ꯁ꯭ꯄꯣꯛꯁꯄꯔꯁꯟ MI ꯈꯥꯟꯅ ꯐꯣꯡꯗꯣꯛꯈ꯭ꯔꯦ꯫ PPFꯅ ꯁꯤꯟꯗꯨꯅ 48ꯁꯨꯕ ꯃꯅꯤꯄꯨꯔ ꯌꯨꯅꯤꯚꯔꯁꯤꯇꯤ ꯗꯦ ꯃꯦꯃꯣꯔꯤꯌꯦꯜ ꯐꯪꯁꯟ ꯑꯃ ꯉꯁꯤ ꯀꯩꯔꯥꯎ ꯃꯛꯇꯤꯡꯗ ꯄꯥꯡꯊꯣꯛꯈꯤ꯫ ꯊꯧꯔꯝ ꯑꯗꯨꯗ ꯑꯊꯣꯏꯕ ꯃꯤꯊꯨꯡꯂꯦꯟꯒꯤ ꯋꯥꯔꯣꯜꯗ ꯋꯥꯐꯝ ꯑꯁꯤ MI ꯈꯥꯟꯅ ꯐꯣꯡꯗꯣꯛꯈꯤꯕꯅꯤ꯫ ꯃꯍꯥꯛꯅ ꯍꯥꯏ, ꯂꯩꯈꯤꯗ꯭ꯔꯕ ꯆꯤꯐ ꯃꯤꯅꯤꯁꯇꯔ ꯑꯂꯤꯃꯨꯗꯤꯟꯅ ꯂꯝꯗꯝ ꯑꯁꯤꯗ ꯂꯩꯃꯤꯟꯅꯔꯤꯕ ꯃꯤꯑꯣꯏꯁꯤꯡꯗ ꯇꯝꯕꯤꯔꯝꯕ ꯑꯊꯣꯏꯕ ꯈꯨꯗꯣꯜ ꯀꯌꯥꯅ ꯉꯁꯤ ꯑꯩꯈꯣꯏꯅ ꯃꯥꯂꯦꯝ ꯑꯁꯤꯗ ꯅꯨꯡꯉꯥꯏ ꯌꯥꯏꯐꯅ ꯍꯤꯡꯕ ꯉꯝꯂꯤꯕꯅꯤ꯫ ꯂꯝꯗꯝ ꯑꯁꯤ ꯈꯛꯇꯒꯤ ꯅꯠꯇꯅ ꯂꯩꯄꯥꯛ ꯑꯁꯤꯒꯤ ꯆꯤꯐ ꯃꯤꯅꯤꯁꯇꯔ ꯀꯌꯥꯗꯒꯤ ꯑꯊꯣꯏꯕꯅꯤ ꯍꯥꯏꯕꯗ ꯍꯥꯏꯃꯟꯕ ꯊꯣꯛꯂꯣꯏ꯫ ꯃꯍꯥꯛꯀꯤ ꯆꯍꯤ 1ꯒ ꯊꯥ 5ꯗ ꯃꯍꯥꯛꯅ ꯇꯧꯔꯝꯕ ꯊꯕꯛ ꯊꯧꯔꯝꯁꯤꯡ ꯑꯁꯤ ꯂꯝꯗꯝ ꯑꯁꯤꯗ ꯁꯥꯡꯅ ꯁꯥꯡꯅ ꯄꯥꯜꯂꯝꯕ ꯂꯩꯉꯥꯛꯁꯤꯡꯅ ꯇꯧꯕ ꯉꯝꯈꯤꯗ꯭ꯔꯤ ꯑꯃꯗꯤ ꯇꯨꯡꯗꯁꯨ ꯇꯧꯔꯛꯀꯅꯤ ꯍꯥꯏꯕꯒꯤ ꯊꯥꯖꯕ ꯂꯩꯇꯦ ꯍꯥꯏꯅ ꯐꯣꯡꯗꯣꯛꯈꯤ꯫ ꯑꯍꯥꯅꯥ ꯄ꯭ꯔꯣꯖꯦꯛ ꯑꯃꯁꯨꯡ NCPI plus ꯑꯅꯤꯅ District AIDS Prevention Control Unit Thoubal, DAPCU, District Health Society Thoubal ꯑꯃꯗꯤ ꯃꯦꯛꯁꯀ ꯈꯨꯠꯁꯝꯅꯔꯒ ꯁꯤꯟꯗꯨꯅ ꯅꯣꯡꯃꯒꯤ ꯑꯣꯏꯕ ꯃꯤꯔꯣꯜꯕꯤ ꯃꯃꯥꯁꯤꯡꯕꯨ HIV screening ꯇꯧꯕ ꯑꯃꯗꯤ ꯑꯦꯋꯥꯔꯅꯦꯁ ꯄꯤꯕꯒꯤ ꯊꯧꯔꯝ ꯑꯃ ꯉꯁꯤ ꯊꯧꯕꯥꯜ ꯗꯤꯁꯇ꯭ꯔꯤꯛꯀꯤ ꯌꯥꯏꯔꯤꯄꯣꯛ ꯀꯦꯀ꯭ꯔꯨ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ HIV screening ꯑꯃꯗꯤ ꯑꯦꯋꯥꯔꯅꯦꯁ ꯄꯤꯕꯒꯤ ꯊꯧꯔꯝ ꯑꯗꯨꯗ DAPCU ꯊꯧꯕꯥꯜꯒꯤ ꯗꯤꯁꯇ꯭ꯔꯤꯛ ꯑꯦꯗꯁ ꯀꯟꯇ꯭ꯔꯣꯜ ꯑꯣꯐꯤꯁꯔ N ꯊꯣꯏꯅꯥꯎ ꯁꯤꯡꯍ, DAPCU ꯊꯧꯕꯥꯜꯒꯤ ꯁꯨꯄꯔꯚꯥꯏꯖꯔ ꯑꯣꯄꯦꯟ ꯁꯤꯡꯍ, ꯑꯍꯥꯅꯥ PPTCT project NCPI plus new ꯗꯦꯜꯂꯤꯒꯤ PO L Lina ꯑꯃꯁꯨꯡ ꯐꯤꯜ ꯑꯣꯐꯤꯁꯔ L Bimol ꯁꯤꯡꯅꯁꯨ ꯁꯔꯨꯛ ꯌꯥꯈꯤꯕꯒ ꯂꯣꯏꯅꯅ HIV ꯑꯦꯗꯁꯀꯤ ꯃꯇꯥꯡꯗ ꯁꯟꯗꯣꯛꯅ ꯋꯥꯐꯝ ꯀꯌꯥ ꯊꯝꯈꯤ꯫ ꯊꯧꯔꯝ ꯑꯗꯨꯗ ꯆꯥꯎꯔꯥꯛꯅ ꯃꯤꯔꯣꯟꯕꯤ ꯃꯃꯥ 60ꯅ ꯁꯔꯨꯛ ꯌꯥꯈꯤ ꯑꯃꯗꯤ ꯃꯤꯔꯣꯟꯕꯤꯁꯤꯡ ꯑꯗꯨꯕꯨ HIV ꯁ꯭ꯀ꯭ꯔꯤꯅꯤꯡꯁꯨ ꯇꯧꯈꯤ ꯍꯥꯏꯔꯤ꯫ ꯆꯍꯤ ꯑꯁꯤꯒꯤ ꯅꯕꯦꯝꯕꯔ 7ꯇ ꯊꯧꯕꯥꯜ ꯗꯤꯁꯇ꯭ꯔꯤꯛꯀꯤ ꯂꯤꯂꯣꯡ ꯑꯃꯁꯨꯡ ꯋꯥꯡꯖꯤꯡ ꯇꯦꯟꯊꯥ ꯀꯦꯟꯗ꯭ꯔ ꯑꯅꯤꯗ ꯕꯥꯏ ꯏꯂꯦꯛꯁꯟ ꯄꯥꯡꯊꯣꯛꯈꯤꯕ ꯑꯗꯨꯅ ꯃꯔꯝ ꯑꯣꯏꯔꯒ ꯀꯦꯟꯗ꯭ꯔ ꯑꯅꯤ ꯑꯁꯤꯗ ꯀꯣꯚꯤꯗ-19 ꯄꯥꯛ ꯁꯟꯅ ꯁꯟꯗꯣꯛꯂꯝꯕ ꯌꯥꯏ ꯍꯥꯏꯕꯒꯤ ꯃꯤꯄꯥꯏꯕ ꯂꯩꯕꯅ ꯃꯁꯤꯒꯤ ꯆꯦꯛꯁꯤꯟ ꯊꯧꯔꯥꯡ ꯂꯧꯈꯠꯅꯕ ꯍꯌꯦꯡꯗꯒꯤ ꯀꯦꯟꯗ꯭ꯔ ꯑꯅꯤ ꯑꯁꯤꯗ ꯁꯦꯔꯣ ꯁꯔꯚꯤꯂꯦꯟꯁ ꯇꯦꯁ ꯍꯧꯔꯒꯅꯤ꯫ ꯀꯦꯟꯗ꯭ꯔ ꯑꯅꯤ ꯑꯁꯤꯒꯤ ꯇꯣꯉꯥꯟ ꯇꯣꯉꯥꯟꯕ ꯃꯐꯝ ꯀꯌꯥꯁꯤꯡꯗ ꯄꯥꯛꯇꯛꯅꯅ ꯄꯥꯡꯊꯣꯛꯀꯗꯧꯔꯤꯕ ꯁꯦꯔꯣ ꯁꯔꯚꯤꯂꯦꯟꯁ ꯑꯁꯤꯒꯤ ꯃꯇꯥꯡꯗ ꯗꯤꯁꯇ꯭ꯔꯤꯛ ꯑꯦꯗꯃꯤꯅꯤꯁꯇ꯭ꯔꯦꯁꯟ ꯊꯧꯕꯥꯜꯅ ꯁꯤꯟꯗꯨꯅ ꯉꯁꯤ ꯗꯤꯄꯨꯇꯤ ꯀꯃꯤꯁꯅꯔ ꯊꯧꯕꯥꯜꯒꯤ ꯀꯟꯐꯔꯦꯟꯁ ꯍꯣꯜꯗ ꯂꯤꯂꯣꯡ ꯀꯦꯟꯗ꯭ꯔꯒꯤ MLA Y ꯑꯟꯇꯥꯁ ꯈꯥꯟ ꯑꯃꯗꯤ ꯋꯥꯡꯖꯤꯡ ꯇꯦꯟꯊꯥ ꯀꯦꯟꯗ꯭ꯔꯒꯤ MLA ꯄꯥꯎꯅꯝ ꯕ꯭ꯔꯣꯖꯦꯟ ꯌꯥꯎꯅ ꯇꯣꯉꯥꯟ ꯇꯣꯉꯥꯟꯕ ꯃꯤꯐꯝ ꯑꯅꯤ ꯄꯥꯡꯊꯣꯛꯈ꯭ꯔꯦ꯫ ꯑꯍꯥꯟꯕꯗ ꯂꯤꯂꯣꯡ ꯀꯦꯟꯗ꯭ꯔꯒꯤ MLA Y ꯑꯟꯇꯥꯁ ꯈꯥꯟꯅ ꯆꯤꯌꯔ ꯂꯧꯗꯨꯅ ꯄꯥꯡꯊꯣꯛꯄ ꯃꯤꯐꯝꯗ ꯀꯦꯟꯗ꯭ꯔ ꯑꯁꯤꯒꯤ ꯑꯣꯏꯅ ꯍꯌꯦꯡꯗꯒꯤ ꯈꯦꯛꯃꯟꯗ ꯁꯦꯔꯣ ꯁꯔꯚꯤꯂꯦꯟꯁ ꯇꯦꯁ ꯇꯧꯅꯕ ꯋꯥꯔꯦꯞ ꯂꯧꯈ꯭ꯔꯦ꯫ ꯑꯅꯤꯁꯨꯕ ꯃꯤꯐꯝꯗ ꯋꯥꯡꯖꯤꯡ ꯇꯦꯟꯊꯥ ꯀꯦꯟꯗ꯭ꯔꯒꯤ MLA ꯄꯥꯎꯅꯝ ꯕ꯭ꯔꯣꯖꯦꯟꯅ ꯆꯤꯌꯔ ꯂꯧꯗꯨꯅ ꯄꯥꯡꯊꯣꯛꯄ ꯃꯤꯐꯝ ꯑꯗꯨꯗ ꯀꯦꯟꯗ꯭ꯔ ꯑꯁꯤꯒꯤ ꯑꯣꯏꯅ ꯂꯥꯛꯂꯤꯕ ꯅꯕꯦꯝꯕꯔ 21ꯗꯒꯤ ꯀꯦꯟꯗ꯭ꯔ ꯑꯁꯤꯒꯤ ꯋꯥꯡꯖꯤꯡ ꯑꯃꯁꯨꯡ ꯁꯥꯄꯝꯗꯒꯤ ꯇꯦꯁ ꯇꯧꯕ ꯍꯧꯕ ꯍꯥꯏꯅ ꯋꯥꯔꯦꯞ ꯂꯧꯈ꯭ꯔꯦ꯫ ꯌꯥꯝꯗ꯭ꯔꯕꯗ ꯅꯨꯃꯤꯠ 6ꯅꯤꯔꯣꯝ ꯂꯦꯞꯇꯅ ꯆꯠꯊꯒꯗꯕ ꯔꯦꯄꯤꯗ ꯑꯦꯟꯇꯤꯖꯦꯟ ꯇꯦꯁ ꯑꯁꯤꯗ ꯅꯣꯡꯃꯗ ꯃꯤꯑꯣꯏ 500ꯔꯣꯝ ꯇꯦꯁ ꯇꯧꯅꯕ ꯄꯥꯟꯗꯝ ꯊꯝꯂꯤ꯫ ꯃꯁꯤꯒꯤꯗꯃꯛꯇ ꯃꯦꯗꯤꯀꯦꯜ ꯇꯤꯝ ꯃꯔꯤꯅ ꯀꯦꯟꯗ꯭ꯔ ꯑꯅꯤ ꯑꯁꯤꯗ ꯇꯦꯁ ꯇꯧꯅꯕꯒꯤ ꯊꯕꯛ ꯄꯥꯡꯊꯣꯛꯀꯅꯤ꯫ ꯍꯥꯏꯔꯤꯕ ꯇꯦꯁ ꯑꯁꯤꯗ ꯃꯤꯌꯥꯝꯅ ꯇꯉꯥꯏ ꯐꯗꯅ ꯊꯣꯛꯄꯤꯔꯛꯇꯨꯅ ꯇꯦꯁ ꯇꯧꯕꯤꯅꯕꯁꯨ ꯗꯤꯄꯨꯇꯤ ꯀꯃꯤꯁꯅꯔ ꯊꯧꯕꯥꯜ N ꯕꯟꯗꯅꯥꯅ ꯑꯥꯄꯤꯜ ꯇꯧꯔꯛꯈꯤ꯫ ꯁꯨꯃꯥꯡ ꯂꯤꯂꯥꯒꯤ ꯁꯛꯅꯥꯏꯔꯕ ꯂꯤꯂꯥꯔꯣꯏ ꯂꯥꯏꯁ꯭ꯔꯝ ꯀꯨꯟꯖꯔꯥꯖ, ꯃꯤꯌꯥꯝꯅ ꯒꯧꯔꯣ ꯁꯥꯕ ꯍꯥꯏꯔꯒ ꯈꯪꯅꯕ ꯂꯤꯂꯥꯔꯣꯏ ꯑꯁꯤ ꯃꯁꯥꯒꯤ ꯃꯌꯨꯝ ꯆꯉꯥꯡꯉꯩ ꯎꯆꯦꯛꯀꯣꯟꯗ ꯉꯁꯤ ꯅꯕꯦꯝꯕꯔꯒꯤ ꯆꯩꯆꯠ 19ꯗ ꯂꯩꯈꯤꯗ꯭ꯔꯦ꯫ ꯁꯛꯅꯥꯏꯔꯕ ꯂꯤꯂꯥꯔꯣꯏ ꯑꯁꯤ ꯆꯍꯤ 97 ꯁꯨꯈ꯭ꯔꯦ꯫ ꯃꯍꯥꯛ ꯏꯪ ꯁꯣꯛ 1923ꯗ ꯄꯣꯛꯏ꯫ ꯀꯨꯝꯖꯥ 1941ꯗꯒꯤ 2007 ꯐꯥꯎꯕ ꯂꯤꯂꯥ ꯌꯥꯎꯔꯝꯃꯤ꯫ ꯃꯍꯥꯛꯅ ꯁꯥꯟꯅꯔꯝꯕ ꯂꯤꯂꯥ ꯈꯔꯗꯪ ꯄꯜꯂꯕꯗ ꯕꯤ.ꯑꯦ. ꯃꯄꯥ, ꯂꯝꯕꯣꯏꯕ, ꯁꯅꯥꯒꯤ ꯀꯩꯔꯥꯛ, ꯁꯛꯃꯥꯟꯅꯕ ꯃꯔꯨꯞ, ꯃꯪꯂꯥꯟꯒꯤ ꯁꯪꯒꯥꯏ, ꯋꯥꯛꯆꯤꯡꯒꯤ ꯒꯨꯂꯥꯞ ꯑꯁꯤꯅꯆꯤꯡꯕꯅꯤ꯫ ꯁꯛꯅꯥꯏꯔꯕ ꯂꯤꯂꯥꯔꯣꯏ ꯑꯁꯤ ꯃꯅꯤꯄꯨꯔ ꯁ꯭ꯇꯦꯠ ꯀꯂꯥ ꯑꯦꯀꯥꯗꯃꯤꯅ ꯄꯤꯕ ꯑꯦꯀꯥꯗꯃꯤ ꯑꯦꯋꯥꯔꯗ, ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯅ ꯄꯤꯕ ꯄꯤꯗꯣꯅꯨ ꯑꯦꯋꯥꯔꯗ ꯑꯃꯗꯤ ꯏꯕꯣꯌꯥꯏꯃ ꯑꯦꯋꯥꯔꯗꯁꯨ ꯐꯪꯈ꯭ꯔꯦ꯫ ꯂꯣꯏꯅꯅ ꯃꯅꯤꯄꯨꯔ ꯁ꯭ꯇꯦꯠ ꯀꯂꯥ ꯑꯦꯀꯥꯗꯃꯤꯅ ꯁꯤꯟꯕ ꯁꯨꯃꯥꯡ ꯂꯤꯂꯥ ꯆꯥꯡꯗꯝꯅꯕꯗ ꯕꯦꯁ ꯑꯦꯛꯇꯔ ꯑꯃꯗꯤ ꯕꯦꯁ ꯗꯤꯔꯦꯛꯇꯔꯒꯤ ꯃꯅꯥꯁꯨ ꯐꯪꯈ꯭ꯔꯦ꯫ ꯂꯤꯂꯥꯔꯣꯏ ꯑꯁꯤꯅ ꯂꯩꯈꯤꯗꯕꯗ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯅ ꯑꯋꯥꯕ ꯐꯣꯡꯗꯣꯛꯆꯔꯤ ꯍꯥꯏꯅ ꯖꯦꯅꯔꯦꯜ ꯁꯦꯀ꯭ꯔꯦꯇꯔꯤ ꯌꯨꯝꯅꯥꯝ ꯅꯤꯂꯆꯟꯗ꯭ꯔꯅ ꯊꯥꯗꯣꯔꯛꯄ ꯆꯦꯔꯣꯜ ꯑꯃꯅ ꯍꯥꯏꯔꯤ꯫ ꯉꯁꯤ ꯀꯛꯆꯤꯡ ꯔꯦꯟꯖ, ꯄꯂꯦꯜ, ꯋꯥꯏꯈꯣꯡ, ꯋꯥꯉꯨ ꯂꯝꯈꯥꯏ ꯑꯃꯗꯤ ꯄꯟꯖꯥꯎ ꯐꯣꯔꯦꯁꯠꯀꯤ ꯁ꯭ꯇꯥꯐꯁꯤꯡꯅ ꯄꯨꯟꯅ ꯆꯠꯊꯈꯤꯕ ꯎꯆꯦꯛ ꯂꯥꯡ ꯐꯥꯒꯠꯄꯒꯤ ꯑꯈꯟꯅꯕ ꯗ꯭ꯔꯥꯏꯚ ꯑꯃꯗ ꯀꯛꯆꯤꯡ ꯗꯤꯁꯇ꯭ꯔꯤꯛꯀꯤ ꯃꯔꯨꯑꯣꯏꯕ ꯄꯥꯠ ꯇꯔꯨꯛꯇꯒꯤ ꯂꯝꯍꯦꯟ ꯇꯨꯍꯦꯟꯕꯁꯤꯡꯅ ꯊꯥꯛꯂꯝꯕ ꯎꯆꯦꯛ ꯂꯥꯡ ꯃꯉꯥ ꯐꯥꯒꯠꯄ ꯉꯝꯈ꯭ꯔꯦ꯫ ꯉꯁꯤꯒꯤ ꯆꯠꯊꯈꯤꯕ ꯗ꯭ꯔꯥꯏꯚꯀ ꯃꯔꯤ ꯂꯩꯅꯅ ꯅꯥꯎꯔꯦꯝ ꯃꯨꯅꯥꯜ ꯃꯩꯇꯩ, ꯔꯦꯟꯖ ꯐꯣꯔꯦꯁꯠ ꯑꯣꯐꯤꯁꯔ ꯀꯛꯆꯤꯡꯅ ꯍꯥꯏꯈꯤꯕꯗ, ꯑꯩꯈꯣꯏꯅ ꯂꯝꯁꯥꯡ ꯂꯥꯟꯅ ꯄꯥꯏꯔꯛꯄ ꯎꯆꯦꯛꯁꯤꯡꯕꯨ ꯍꯥꯠꯄꯤꯕ ꯑꯃꯗꯤ ꯆꯥꯕꯅ ꯉꯁꯤ ꯃꯤꯑꯣꯏꯕꯅ ꯑꯍꯨꯝꯁꯨꯕ ꯄ꯭ꯔꯤꯊꯤꯕꯤꯒꯤ ꯂꯥꯟꯖꯥꯎ ꯑꯃꯒꯨꯝ ꯂꯥꯟꯊꯦꯡꯅꯔꯤꯕ ꯀꯣꯚꯤꯗ-19ꯒꯤ ꯃꯊꯛꯇ ꯕꯥꯔꯗ ꯐ꯭ꯂꯨꯒꯤ ꯑꯋꯥꯕ ꯆꯩꯊꯦꯡ ꯑꯃꯨꯛ ꯍꯦꯟꯅ ꯐꯪꯂꯛꯄꯁꯨ ꯌꯥꯏ꯫ ꯃꯔꯝꯗꯤ ꯕꯥꯔꯗ ꯐ꯭ꯂꯨ ꯍꯥꯏꯔꯤꯕ H5N1ꯒꯤ ꯚꯥꯏꯔꯁ ꯑꯁꯤ ꯂꯝꯁꯥꯡ ꯂꯥꯟꯅ ꯄꯥꯏꯔꯛꯄ ꯎꯆꯦꯛ ꯈꯔꯗ ꯍꯣꯁ ꯑꯣꯏꯗꯨꯅ ꯄꯨꯗꯨꯅ ꯆꯠꯂꯤ꯫ ꯍꯥꯏꯔꯤꯕ ꯎꯆꯦꯛꯁꯤꯡ ꯑꯁꯤ ꯑꯩꯈꯣꯏꯅ ꯍꯥꯠꯇꯨꯅ ꯄꯥꯏꯔꯨꯕ ꯅꯠꯇ꯭ꯔꯒ ꯆꯥꯔꯨꯕ ꯇꯥꯔꯕꯗꯤ H5N1ꯅ ꯃꯤꯑꯣꯏꯕꯗ ꯆꯪꯈꯤꯗꯨꯅ ꯑꯩꯈꯣꯏꯗ ꯕꯥꯔꯗ ꯐ꯭ꯂꯨ ꯑꯃꯨꯛ ꯅꯥꯍꯜꯂꯛꯄ ꯌꯥꯏ꯫ ꯑꯦꯟ ꯃꯨꯅꯥꯜꯅ ꯃꯈꯥ ꯇꯥꯅ ꯍꯥꯏꯈꯤꯕꯗ, ꯉꯁꯤꯒꯤ ꯆꯠꯊꯈꯤꯕ ꯗ꯭ꯔꯥꯏꯚ ꯑꯗꯨꯗ ꯀꯛꯆꯤꯡ ꯗꯤꯁꯇ꯭ꯔꯤꯛꯀꯤ ꯃꯔꯨꯑꯣꯏꯕ ꯄꯥꯠꯁꯤꯡ ꯍꯥꯏꯕꯗꯤ ꯈꯣꯏꯗꯨꯝ ꯄꯥꯠ, ꯄꯨꯝꯂꯦꯟ ꯄꯥꯠ, ꯃꯣꯏꯔꯥꯡꯀꯣꯝ ꯄꯥꯠ, ꯈꯣꯡꯌꯥꯝ ꯄꯥꯠ, ꯆꯥꯏꯔꯦꯜ ꯃꯃꯥꯡ ꯄꯥꯠ ꯑꯃꯗꯤ ꯂꯥꯡꯃꯩꯗꯣꯡ ꯃꯈꯥ ꯄꯥꯠꯀꯤ ꯃꯐꯝꯁꯤꯡꯗ ꯅꯣꯡ ꯉꯥꯟꯂꯤꯉꯩꯗꯒꯤ ꯆꯠꯊꯕ ꯍꯧꯈꯤꯕꯅꯤ꯫ ꯄ꯭ꯔꯖꯥꯁꯤꯡꯒꯤ ꯃꯇꯦꯡꯅ ꯉꯁꯤꯗꯤ ꯍꯥꯏꯔꯤꯕ ꯄꯥꯠ ꯑꯌꯥꯝꯕꯗ ꯎꯆꯦꯛ ꯂꯥꯡꯁꯤꯡ ꯊꯦꯡꯅꯔꯛꯈꯤꯗꯦ, ꯑꯗꯨꯕꯨ ꯆꯥꯏꯔꯦꯜ ꯃꯃꯥꯡ ꯄꯥꯠ ꯅꯣꯡꯌꯥꯏꯈꯣꯡ ꯃꯔꯤꯟꯗꯒꯤ ꯎꯆꯦꯛ ꯂꯥꯡ ꯃꯉꯥ ꯑꯗꯨ ꯐꯥꯒꯠꯄ ꯉꯝꯈꯤꯕꯅꯤ ꯑꯃꯗꯤ ꯃꯔꯥꯜ ꯂꯩꯕ ꯃꯤꯑꯣꯏꯁꯤꯡ ꯑꯗꯨꯗꯤ ꯐꯥꯕ ꯉꯝꯍꯧꯗ꯭ꯔꯦ ꯍꯥꯏꯅ ꯃꯨꯅꯥꯜ ꯃꯈꯥ ꯇꯥꯈꯤ꯫ ꯉꯁꯤ ꯑꯌꯨꯛ ꯄꯨꯡ 11ꯔꯣꯝ ꯇꯥꯕ ꯃꯇꯝꯗ ꯀꯁꯥꯔ ꯑꯁꯥꯝ ꯂꯈꯤꯄꯨꯔ ꯁꯕ ꯗꯤꯕꯤꯖꯟꯒꯤ ꯃꯅꯨꯡ ꯆꯟꯅ ꯂꯩꯕ ꯕꯤꯅꯥꯀꯥꯟꯗꯤꯒꯤ ꯁꯥꯎꯠ ꯕꯔꯥꯛ ꯗꯦꯕꯂꯞꯃꯦꯟ ꯑꯣꯔꯒꯅꯥꯏꯖꯦꯁꯟꯒꯤ ꯀꯝꯃ꯭ꯌꯨꯅꯤꯇꯤ ꯍꯣꯜꯗ Manipuri Language Protection Coordination Committee, MLPCCꯅ ꯑꯁꯥꯝꯗ ꯍꯧꯖꯤꯛ ꯍꯧꯖꯤꯛ ꯃꯅꯤꯄꯨꯔꯤ ꯂꯦꯡꯒ꯭ꯋꯦꯖꯕꯨ ꯑꯁꯥꯝꯒꯤ ꯑꯦꯁꯣꯁꯤꯌꯦꯠ ꯑꯣꯐꯤꯁꯤꯌꯦꯜ ꯂꯦꯡꯒ꯭ꯋꯦꯖ ꯑꯣꯏꯅꯕ ꯇꯥꯟꯕ, APSC ꯑꯃꯁꯨꯡ ꯁꯔꯀꯥꯔꯒꯤ ꯗꯤꯄꯥꯔꯠꯃꯦꯟꯠꯁꯤꯡꯒꯤ ꯊꯕꯛ ꯑꯦꯄ꯭ꯂꯥꯏ ꯇꯧꯕꯗ ꯑꯁꯥꯃꯤꯁ, ꯕꯦꯡꯒꯥꯂꯤ ꯅꯠꯇ꯭ꯔꯒ ꯕꯣꯔꯣ ꯈꯪꯗꯕ ꯌꯥꯗꯦ ꯍꯥꯏꯕꯒꯤ ꯑꯥꯏꯟꯁꯤꯡꯒꯤ ꯃꯇꯥꯡꯗ ꯄꯥꯎꯃꯤꯁꯤꯡꯒ ꯎꯅꯕ ꯄꯥꯎꯒꯤ ꯃꯤꯐꯝ ꯑꯃꯗ MLPCCꯒꯤ ꯃꯥꯏꯀꯩꯗꯒꯤ ꯐꯣꯡꯗꯣꯛꯈ꯭ꯔꯦ꯫ ꯄꯥꯎꯒꯤ ꯃꯤꯐꯝ ꯑꯗꯨꯗ ꯗꯣꯛꯇꯔ KN ꯆꯥꯟ, ꯆꯦꯌꯔꯃꯦꯟ MLPCCꯅ ꯍꯥꯏꯈꯤꯕꯗ, ꯃꯩꯇꯩꯔꯣꯜ ꯑꯁꯤ ꯏꯍꯥꯟ ꯍꯥꯟꯅ ꯑꯁꯥꯝ ꯁꯔꯀꯥꯔꯅ ꯏꯪ 1956ꯇ ꯂꯣꯋꯔ ꯄ꯭ꯔꯥꯏꯃꯥꯔꯤ ꯂꯦꯚꯦꯜꯗ ꯇꯝꯕ ꯌꯥꯕꯒꯤ ꯑꯌꯥꯕ ꯄꯤꯔꯝꯈꯤ ꯍꯥꯏꯔꯤ꯫ ꯏꯪ 1979ꯗꯒꯤ ꯃꯅꯤꯄꯨꯔꯤ ꯃꯦꯗꯤꯌꯝꯗ ꯃꯦꯇ꯭ꯔꯤꯛ ꯊꯥꯕ ꯌꯥꯕ ꯍꯧꯔꯛꯈꯤ꯫ ꯃꯗꯨꯒꯤ ꯃꯇꯨꯡ ꯒꯧꯍꯥꯇꯤ ꯌꯨꯅꯤꯚꯔꯁꯤꯇꯤꯒꯤ ꯃꯈꯥꯗ BAꯗ ꯃꯅꯤꯄꯨꯔꯤꯗ ꯇꯝꯕ ꯍꯧꯔꯛꯈꯤ꯫ ꯃꯅꯤꯄꯨꯔꯒꯤ ꯃꯄꯥꯟꯗ ꯂꯩꯕ ꯑꯁꯥꯝꯒꯤ ꯅꯨꯄꯤ ꯃꯆꯥ ꯑꯃꯗꯤ ꯅꯨꯄꯥ ꯃꯆꯥꯁꯤꯡꯅ ꯃꯅꯤꯄꯨꯔꯤ ꯂꯧꯗꯨꯅ MA ꯐꯥꯎꯕ ꯇꯝꯅꯔꯛꯈꯤ ꯍꯥꯏꯈꯤ꯫ ꯏꯪ 2019ꯒꯤ ꯑꯥꯒꯁꯀꯤ ꯇꯥꯡ 9ꯗ ꯑꯁꯥꯝ ꯁꯔꯀꯥꯔꯅ ꯊꯣꯛꯂꯛꯈꯤꯕ ꯆꯦꯔꯣꯜ ꯑꯃꯗ ꯑꯁꯨꯛ ꯀꯨꯏꯅ ꯃꯩꯇꯩꯂꯣꯟ ꯇꯝꯗꯨꯅ ꯂꯥꯛꯂꯤꯕ ꯁꯥꯇ꯭ꯔ ꯁꯥꯇ꯭ꯔꯤꯁꯤꯡꯗ ꯌꯥꯝꯅ ꯆꯌꯦꯠꯅꯕ ꯑꯃꯗꯤ ꯌꯥꯝꯅ ꯄꯥꯈꯠꯅꯤꯡꯉꯥꯏ ꯑꯣꯏꯕ ꯋꯥꯐꯝ ꯑꯃ ꯊꯣꯛꯂꯛꯈꯤ ꯍꯥꯏꯔꯤ꯫ APSCꯒꯤ ꯑꯅꯧꯕ ꯔꯨꯜꯗ APSCꯅ ꯀꯧꯕ ꯀꯝꯕꯥꯏꯟ ꯀꯝꯄꯤꯇꯤꯇꯤꯚ ꯑꯦꯛꯖꯥꯃꯤꯅꯦꯁꯟꯗ ꯂꯦꯡꯒ꯭ꯋꯦꯖ ꯀ꯭ꯋꯥꯂꯤꯐꯥꯏꯡ ꯄꯦꯄꯔ ꯑꯃ ꯃꯥꯔꯛ 300ꯒꯤ ꯐꯪꯂꯒ ꯄꯥꯁ ꯇꯧꯗꯕ ꯌꯥꯗꯦ ꯍꯥꯏꯔꯤ꯫ ꯂꯦꯡꯒ꯭ꯋꯦꯖ ꯀ꯭ꯋꯥꯂꯤꯐꯥꯏꯡ ꯄꯦꯄꯔ ꯑꯁꯤ ꯕꯦꯡꯒꯣꯂꯤ ꯑꯃꯗꯤ ꯕꯣꯔꯣꯗ ꯊꯥꯔꯒ ꯄꯥꯁ ꯇꯧꯒꯗꯕꯅꯤ ꯍꯥꯏꯔꯤ꯫ ꯁꯔꯀꯥꯔꯅ ꯄꯨꯊꯣꯛꯂꯤꯕ ꯄꯣꯂꯤꯁꯤꯒꯤ ꯃꯥꯌꯣꯛꯇ ꯂꯦꯞꯄ ꯑꯍꯥꯟꯕ ꯈꯣꯡꯖꯪ ꯑꯣꯏꯅ ꯆꯠꯊꯈꯤꯕ ꯏꯪ 2019ꯒꯤ ꯗꯤꯁꯦꯝꯕꯔ ꯇꯥꯡ 9ꯗ ꯒꯧꯍꯥꯇꯤꯗ ꯆꯠꯇꯨꯅ ꯑꯁꯥꯝꯒꯤ ꯆꯤꯐ ꯃꯤꯅꯤꯁꯇꯔ, ꯒꯕꯔꯅꯔ, ꯑꯁꯥꯝꯒꯤ ꯑꯦꯁꯦꯝꯕ꯭ꯂꯤꯒꯤ ꯑꯣꯄꯣꯖꯤꯁꯟ ꯂꯤꯗꯔ, ꯗꯦꯄꯨꯇꯤ ꯁ꯭ꯄꯤꯀꯔ ꯑꯃꯗꯤ ꯑꯁꯥꯝꯒꯤ MLA ꯎꯅꯗꯨꯅ ꯋꯥꯀꯠꯈꯤ ꯍꯥꯏꯔꯤ꯫ ꯑꯁꯥꯝꯗ ꯕꯦꯡꯒꯣꯂꯤ ꯑꯃꯗꯤ ꯕꯣꯔꯣ ꯂꯣꯟ ꯈꯪꯗꯕ ꯌꯥꯗꯦ ꯍꯥꯏꯔꯗꯤ ꯃꯩꯇꯩꯂꯣꯟ ꯑꯁꯤꯕꯨꯁꯨ ꯌꯥꯎꯍꯟꯕꯤꯌꯨ, ꯃꯩꯇꯩꯂꯣꯟ ꯇꯝꯃꯛꯄ ꯁꯥꯇ꯭ꯔ ꯁꯥꯇ꯭ꯔꯤꯁꯤꯡꯒꯤ ꯈꯨꯗꯣꯡꯆꯥꯕ ꯄꯤꯕꯤꯌꯨ ꯍꯥꯏꯅ ꯐꯣꯡꯗꯣꯛꯈꯤ꯫ ꯃꯅꯤꯄꯨꯔ ꯂꯩꯉꯥꯛꯅ ꯆꯠꯂꯤꯕ ꯆꯍꯤꯁꯤꯒꯤ ꯍꯧꯈꯤꯕ ꯃꯦ ꯊꯥꯒꯤ ꯇꯥꯡ 20ꯗ ꯊꯣꯛꯈꯤꯕ ꯅꯣꯇꯤꯐꯤꯀꯦꯁꯟ ꯑꯣꯔꯗꯔ ꯅꯝꯕꯔ 57/3/91ꯒꯤ ꯃꯇꯨꯡ ꯏꯟꯅ ꯐꯣꯔꯦꯁꯠꯅ ꯄꯨꯊꯣꯛꯄ ꯄꯣꯠꯊꯣꯛꯁꯤꯡꯒꯤ ꯇꯦꯛꯁꯁꯤꯡ ꯍꯦꯟꯒꯠꯀꯗꯕꯅꯤ ꯍꯥꯏꯔꯤꯕꯁꯤꯒꯤ ꯃꯇꯥꯡꯗ ꯌꯨꯅꯤꯛ ꯕꯤꯖꯤꯅꯦꯁ ꯑꯦꯁꯣꯁꯤꯌꯦꯁꯟ ꯆꯥꯟꯗꯦꯜ, UBAC ꯃꯅꯤꯄꯨꯔꯅ ꯉꯁꯤ ꯃꯤꯐꯝ ꯑꯃ ꯄꯥꯡꯊꯣꯛꯇꯨꯅ ꯋꯥꯔꯦꯞꯁꯤꯡ ꯂꯧꯈ꯭ꯔꯦ꯫ ꯆꯥꯟꯗꯦꯜ ꯗꯤꯁꯇ꯭ꯔꯤꯛꯀꯤ ꯁꯦꯛꯇꯥꯏ ꯀꯥꯔꯣꯡ ꯀꯝꯃ꯭ꯌꯨꯅꯤꯇꯤ ꯍꯣꯜꯗ ꯄꯥꯡꯊꯣꯛꯈꯤꯕ ꯃꯤꯐꯝ ꯑꯗꯨꯗ ꯁꯔꯨꯛ ꯌꯥꯈꯤꯕꯁꯤꯡꯅ ꯂꯩꯉꯥꯛꯀꯤ ꯑꯣꯔꯗꯔ ꯑꯁꯤ ꯑꯄꯤꯛꯄ ꯁꯦꯟꯊꯣꯛ ꯂꯝꯕꯤꯅ ꯍꯤꯡꯖꯔꯤꯕ, ꯃꯔꯨꯑꯣꯏꯅ ꯆꯤꯡꯒꯤ ꯃꯤꯆꯝ ꯃꯤꯌꯥꯝꯒꯤ ꯃꯥꯌꯣꯛꯇꯅꯤ ꯑꯃꯗꯤ ꯃꯈꯣꯏꯕꯨ ꯅꯝꯊꯗꯨꯅ ꯊꯝꯅꯕ ꯍꯣꯠꯅꯕꯒꯤ ꯊꯧꯑꯣꯡꯅꯤ꯫ ꯃꯁꯤꯗꯁꯨ ꯅꯠꯇꯅ ꯉꯜꯂꯤꯉꯩ ꯃꯇꯝꯗꯒꯤ ꯐꯣꯔꯦꯁꯠꯇ ꯃꯤꯄꯥꯜ ꯇꯥꯡꯗꯨꯅ ꯍꯤꯡꯗꯨꯅ ꯂꯥꯛꯂꯤꯕ ꯃꯤꯌꯥꯝꯒꯤ ꯀꯁꯇꯃꯔꯤ ꯔꯥꯏꯠ ꯃꯠꯄꯅꯤ꯫ ꯃꯔꯝ ꯑꯁꯤꯅ ꯑꯊꯨꯕꯗ ꯂꯩꯉꯥꯛꯅ ꯊꯣꯛꯂꯤꯕ ꯔꯤꯚꯥꯏꯁ ꯔꯦꯠ ꯑꯣꯔꯗꯔ ꯑꯁꯤ ꯍꯟꯗꯣꯛꯄꯤꯌꯨ꯫ ꯀꯔꯤꯒꯨꯝꯕ ꯂꯩꯉꯥꯛꯅ ꯑꯣꯔꯗꯔ ꯑꯁꯤ ꯍꯟꯗꯣꯛꯄꯤꯗꯕ ꯇꯥꯔꯕꯗꯤ ꯃꯈꯜ ꯃꯈꯥ ꯀꯌꯥꯒꯤ ꯈꯣꯡꯖꯪ ꯆꯪꯁꯤꯟꯅꯕ UBACꯅ ꯋꯥꯔꯦꯞ ꯂꯧꯔꯦ ꯍꯥꯏꯔꯤ꯫ ꯏꯚꯤꯛꯁꯟ ꯇꯧꯈ꯭ꯔꯕ ꯃꯇꯨꯡ ꯗꯤꯄꯥꯔꯠꯃꯦꯟꯠꯅ ꯏꯂꯦꯛꯇ꯭ꯔꯤꯛ ꯂꯥꯏꯟ ꯀꯛꯄꯤꯌꯨ ꯌꯥꯗ꯭ꯔꯦ, ꯈꯨꯟꯖꯥ ꯀꯌꯥ ꯃꯩꯅ ꯆꯤꯡꯕ ꯌꯥꯎꯅꯔꯦ꯫ ꯊꯥ ꯑꯁꯤꯒꯤ ꯇꯥꯡ 12 ꯑꯃꯗꯤ 13ꯗ ꯂꯩꯉꯥꯛꯀꯤ ꯑꯣꯔꯗꯔ ꯃꯇꯨꯡ ꯏꯟꯅ ꯇꯦꯡꯅꯧꯄꯜꯒꯤ DC ꯑꯃꯗꯤ SP ꯑꯅꯤꯅ ꯂꯨꯆꯤꯡꯕ PWD, settlement department, NHIDCL ꯌꯥꯎꯅ ꯁꯦꯀ꯭ꯌꯨꯔꯤꯇꯤ ꯐꯣꯔꯁ ꯀꯌꯥꯅ ꯏꯟꯇꯤꯒ꯭ꯔꯦꯇꯦꯗ ꯆꯦꯛ ꯄꯣꯁꯠꯇꯒꯤ ꯅꯦꯁꯅꯦꯜ ꯍꯥꯏꯋꯦ 102 ꯇꯥꯕ ꯕꯥꯏꯄꯥꯁ ꯔꯣꯗꯀꯤ ꯅꯥꯛ ꯌꯦꯠꯀꯤ ꯌꯨꯝꯁꯤꯡ ꯏꯚꯤꯛꯁꯟ ꯇꯧꯕꯕꯨ T ꯇꯣꯡꯍꯥꯡ ꯚꯤꯂꯦꯖꯒꯤ ꯅꯤꯡꯊꯧ ꯑꯟꯈꯣꯁꯩ ꯕꯥꯏꯇꯦꯅ ꯌꯥꯅꯤꯡꯗꯕ ꯐꯣꯡꯗꯣꯔꯛꯂꯤ꯫ ꯋꯥꯐꯝ ꯑꯁꯤ ꯉꯁꯤ T ꯇꯣꯡꯍꯥꯡ ꯚꯤꯂꯦꯖꯗ ꯄꯥꯡꯊꯣꯛꯄ ꯄꯥꯎꯃꯤꯁꯤꯡꯒ ꯎꯅꯕ ꯑꯃꯗ ꯐꯣꯡꯗꯣꯔꯛꯈꯤꯕꯅꯤ꯫ ꯃꯍꯥꯛꯅ ꯃꯈꯥ ꯇꯥꯔꯗꯨꯅ ꯍꯥꯏ, ꯏꯚꯤꯛꯁꯟ ꯇꯧꯈꯤꯕꯅ ꯃꯔꯝ ꯑꯣꯏꯔꯒ ꯌꯨꯝ ꯀꯥꯏꯈ꯭ꯔꯕ ꯏꯃꯨꯡ 26ꯀꯤ ꯃꯤꯑꯣꯏ ꯀꯌꯥ T ꯇꯣꯡꯍꯥꯡ ꯚꯤꯂꯦꯖꯒꯤ ꯅꯤꯡꯊꯧꯒꯤ ꯏꯪꯈꯣꯜꯗ ꯆꯪꯖꯐꯝ ꯂꯧꯗꯨꯅ ꯇꯔꯄꯣꯂꯤꯟ ꯈꯟꯗꯨꯅ ꯑꯋꯥꯕ ꯐꯤꯕꯝ ꯑꯃꯗ ꯂꯩꯔꯤ꯫ ꯅꯥꯀꯟ ꯑꯃꯔꯣꯝꯗ ꯏꯚꯤꯛꯁꯟ ꯆꯠꯊꯈ꯭ꯔꯕ ꯃꯇꯨꯡ ꯏꯂꯦꯛꯇ꯭ꯔꯤꯛ ꯄꯣꯁꯠꯇꯒꯤ ꯌꯨꯝ ꯀꯌꯥꯗ ꯄꯨꯁꯤꯟꯕ ꯋꯥꯌꯔꯁꯤꯡꯕꯨ ꯈꯨꯟꯖꯥ ꯀꯌꯥꯅ ꯃꯔꯤ ꯂꯩꯅꯕ ꯗꯤꯄꯥꯔꯠꯃꯦꯟꯠꯗ ꯂꯥꯏꯟꯁꯤꯡ ꯀꯛꯊꯠꯄꯤꯌꯨ ꯍꯥꯏꯅ ꯈꯪꯍꯟꯈ꯭ꯔꯕꯁꯨ ꯉꯁꯤ ꯐꯥꯎꯕ ꯀꯛꯊꯠꯄꯤꯗꯕꯅ ꯀꯥꯏꯈ꯭ꯔꯕ ꯌꯨꯝ ꯀꯌꯥꯗ ꯂꯩꯍꯧꯕ ꯄꯣꯠꯆꯩꯁꯤꯡ ꯂꯧꯊꯣꯛꯄ ꯆꯠꯄ ꯃꯤꯑꯣꯏ ꯈꯔ ꯃꯩꯅ ꯆꯤꯡꯕ ꯌꯥꯎꯅꯔꯦ꯫ ꯗꯤꯄꯥꯔꯠꯃꯦꯟꯠꯀꯤ ꯊꯧꯁꯥꯗꯕ ꯑꯁꯤꯅ ꯃꯔꯝ ꯑꯣꯏꯔꯒ ꯈꯨꯟꯖꯥ ꯀꯌꯥ ꯃꯩꯅ ꯆꯤꯡꯗꯨꯅ ꯊꯣꯛꯍꯟꯅꯤꯡꯗꯕ ꯊꯧꯗꯣꯛꯁꯤꯡ ꯊꯣꯛꯂꯛꯄ ꯑꯃꯗꯤ ꯁꯥ ꯁꯟ ꯑꯉꯥꯡꯁꯤꯡꯅꯆꯤꯡꯕ ꯃꯩ ꯆꯤꯡꯕ ꯊꯣꯛꯂꯕꯗꯤ ꯏꯚꯤꯛꯁꯟ ꯇꯧꯈꯤꯕ ꯗꯤꯄꯥꯔꯠꯃꯦꯟꯠꯁꯤꯡꯅ ꯗꯥꯏꯇ ꯄꯨꯒꯗꯕꯅꯤ ꯍꯥꯏꯅ ꯑꯣꯟꯈꯣꯁꯩ ꯕꯥꯏꯇꯦꯅ ꯃꯈꯥ ꯇꯥꯔꯗꯨꯅ ꯐꯣꯡꯗꯣꯔꯛꯈꯤ꯫ Union Health and Family Welfare Minister Doctor ꯍꯔꯁ ꯕꯔꯙꯟꯅ ꯍꯥꯏꯈꯤꯕꯗ, ꯀꯣꯚꯤꯗ-19ꯒꯤ ꯚꯦꯛꯁꯤꯟ ꯑꯗꯨ ꯊꯥ 3-4ꯒꯤ ꯃꯅꯨꯡꯗ ꯔꯦꯗꯤ ꯑꯣꯏꯔꯒꯅꯤ ꯍꯥꯏꯅ ꯊꯥꯖꯩ꯫ ꯑꯍꯥꯟꯕ ꯑꯣꯏꯅ ꯍꯦꯜꯊ ꯋꯥꯔꯀꯔꯁꯤꯡ ꯑꯃꯁꯨꯡ ꯀꯣꯔꯣꯅꯥ ꯋꯥꯔꯤꯌꯔꯁꯤꯡꯗ ꯄꯤꯒꯅꯤ, ꯃꯊꯪꯗ ꯑꯍꯜ ꯑꯃꯁꯨꯡ ꯃꯁꯥ ꯂꯥꯏꯅꯥ ꯆꯦꯟꯕꯁꯤꯡꯗ ꯄꯤꯒꯅꯤ꯫ ꯃꯊꯪ ꯆꯍꯤ 2021ꯗꯗꯤ ꯑꯩꯈꯣꯏ ꯄꯨꯝꯅꯃꯛꯀꯤ ꯑꯣꯏꯅ ꯑꯐꯕ ꯆꯍꯤ ꯑꯣꯏꯒꯅꯤ ꯍꯥꯏꯕ ꯋꯥꯐꯝꯁꯨ ꯃꯤꯅꯤꯁꯇꯔ ꯕꯔꯙꯟꯅ ꯐꯣꯡꯗꯣꯛꯈꯤ꯫ ꯑꯃꯔꯣꯝꯗ, ꯍꯧꯈꯤꯕ ꯄꯨꯡ 24ꯗ ꯏꯟꯗꯤꯌꯥꯗ ꯀꯣꯔꯣꯅꯥ ꯚꯥꯏꯔꯁꯀꯤ ꯀꯦꯁ 45,576 ꯂꯥꯛꯈꯤ꯫ ꯑꯄꯨꯟꯕ ꯀꯦꯁꯀꯤ ꯃꯁꯤꯡ ꯂꯥꯈ 90 ꯌꯧꯒꯗꯧꯔꯦ꯫ ꯃꯤꯑꯣꯏ 585 ꯅꯧꯅ ꯁꯤꯈꯤꯕꯒ ꯂꯣꯏꯅꯅ ꯑꯄꯨꯟꯕ ꯃꯁꯤꯡ 1,31,578 ꯌꯧꯈ꯭ꯔꯦ꯫ ꯄꯨꯡ 24ꯒꯤ ꯃꯅꯨꯡꯗ ꯐꯈꯤꯕꯅ 48,493ꯅꯤ꯫ ꯃꯁꯤ ꯊꯥꯔꯒ ꯐꯈꯤꯕꯒꯤ ꯃꯁꯤꯡ 83,43,603 ꯁꯨꯔꯦ꯫ 10,28,203ꯅ ꯄꯨꯡ 24ꯒꯤ ꯃꯅꯨꯡꯗ ꯇꯦꯁ ꯇꯧꯈꯤ꯫ ꯗꯦꯜꯂꯤꯗ ꯀꯣꯚꯤꯗ-19 ꯀꯦꯁ ꯂꯥꯈ 5 ꯍꯦꯟꯈ꯭ꯔꯦ꯫ ꯏꯟꯗꯤꯌꯟ ꯑꯃꯦꯔꯤꯀꯟ ꯑꯅꯤ ꯕꯥꯏꯗꯦꯟꯒꯤ ꯀꯦꯕꯤꯅꯦꯠꯇ ꯌꯥꯎꯔꯕ ꯌꯥꯏ ꯍꯥꯏꯔꯤ꯫ ꯍꯥꯟꯅꯒꯤ ꯌꯨ.ꯑꯦꯁ. ꯁꯔꯖꯟ ꯖꯦꯅꯔꯦꯜ ꯕꯤꯕꯦꯛ ꯃꯨꯔꯊꯤ ꯑꯃꯁꯨꯡ ꯁ꯭ꯇꯦꯟꯐꯣꯔꯗ ꯌꯨꯅꯤꯚꯔꯁꯤꯇꯤꯒꯤ ꯄ꯭ꯔꯣꯐꯦꯁꯔ ꯑꯔꯨꯟ ꯃꯖꯨꯝꯗꯥꯔ ꯍꯥꯏꯔꯤꯕ ꯃꯤꯑꯣꯏ ꯑꯅꯤ ꯑꯁꯤ ꯃꯊꯪꯒꯤ ꯕꯥꯏꯗꯦꯟ ꯍꯦꯔꯤꯁ ꯑꯦꯗꯃꯤꯅꯤꯁꯇ꯭ꯔꯦꯁꯟꯗ ꯀꯦꯕꯤꯅꯦꯠ ꯄꯤꯔꯕ ꯌꯥꯏ꯫ ꯃꯨꯔꯊꯤ ꯑꯁꯤ ꯍꯧꯖꯤꯛ ꯍꯧꯖꯤꯛ ꯄ꯭ꯔꯁꯤꯗꯦꯟꯠ ꯏꯂꯦꯛ ꯖꯣ ꯕꯥꯏꯗꯦꯟꯒꯤ ꯀꯣꯚꯤꯗ-19ꯗ ꯇꯣꯞ ꯑꯦꯗꯚꯥꯏꯖꯔ ꯑꯣꯏꯔꯤꯕꯅꯤ꯫ ꯃꯉꯣꯟꯗ Secretary of Health and Human Servicesꯀꯤ ꯄꯣꯁꯠ ꯑꯁꯤ ꯄꯤꯔꯕ ꯌꯥꯏ꯫ ꯑꯗꯨꯒ ꯄ꯭ꯔꯣꯐꯦꯁꯔ ꯑꯔꯨꯟ ꯃꯖꯨꯝꯗꯥꯔꯗꯅ ꯁꯦꯀ꯭ꯔꯦꯇꯔꯤ ꯑꯣꯐ ꯑꯦꯅꯔꯖꯤꯒꯤ ꯄꯣꯁꯠ ꯄꯤꯔꯕ ꯌꯥꯏ ꯍꯥꯏꯔꯤ꯫ ꯆꯍꯤ 43 ꯁꯨꯔꯕ ꯕꯤꯕꯦꯛ ꯃꯨꯔꯊꯤ ꯍꯧꯖꯤꯛ COVID-19 Advisory Board of the Transitionꯒꯤ ꯀꯣ-ꯆꯦꯌꯔꯁꯨ ꯑꯣꯏꯔꯤꯕꯅꯤ꯫ ꯃꯖꯨꯝꯗꯥꯔꯅ ꯏꯅꯔꯖꯤ ꯔꯤꯂꯦꯇꯦꯗ ꯏꯁꯨꯁꯤꯡꯗ ꯕꯥꯏꯗꯦꯟꯒꯤ ꯇꯣꯞ ꯑꯦꯗꯚꯥꯏꯖꯔ ꯑꯃ ꯑꯣꯏꯔꯤꯕꯅꯤ꯫ ꯏꯪ 2008ꯒꯤ ꯅꯕꯦꯝꯕꯔ 26ꯇ ꯃꯨꯝꯕꯥꯏ ꯑꯦꯇꯦꯛꯄꯨ ꯁꯔꯧ ꯁꯤꯟꯈꯤꯕ ꯍꯥꯐꯤꯖ ꯁꯌꯤꯗꯄꯨ ꯇꯦꯔꯔ ꯀꯦꯁ ꯑꯅꯤꯒ ꯃꯔꯤ ꯂꯩꯅꯅ ꯄꯥꯀꯤꯁꯇꯥꯟꯒꯤ ꯀꯣꯔꯠ ꯑꯃꯅ ꯆꯍꯤ 10ꯒꯤ ꯖꯦꯜꯗ ꯊꯝꯕꯒꯤ ꯆꯩꯔꯥꯛ ꯄꯤꯈ꯭ꯔꯦ꯫ ꯇꯦꯔꯔ ꯒ꯭ꯔꯨꯞ ꯂꯁꯀꯔ-ꯏ-ꯇꯣꯏꯕꯥꯒꯤ ꯐ꯭ꯔꯟꯇꯦꯜ ꯑꯣꯔꯒꯅꯥꯏꯖꯦꯁꯟ ꯑꯃ ꯑꯣꯏꯔꯤꯕ ꯖꯃꯥꯠ-ꯎꯗ-ꯗꯥꯋꯥꯒꯤ ꯆꯤꯐ ꯍꯥꯐꯤꯖ ꯁꯌꯤꯗꯄꯨ ꯖꯦꯜꯒꯤ ꯆꯩꯔꯥꯛ ꯄꯤꯕꯒꯤ ꯀꯣꯔꯠꯅ ꯔꯥꯏ ꯄꯤꯈꯤꯕ ꯑꯁꯤ ꯍꯟꯗꯛꯀꯤ ꯑꯁꯤꯅ ꯑꯍꯥꯟꯕ ꯅꯠꯇꯦ꯫ ꯇꯦꯔꯔ ꯐꯥꯏꯅꯥꯟꯁꯤꯡ ꯀꯦꯁ ꯑꯃꯗ ꯆꯍꯤ 11ꯒꯤ ꯖꯦꯜꯗ ꯊꯝꯕꯒꯤ ꯆꯩꯔꯥꯛ ꯄꯤꯕ ꯂꯩꯈ꯭ꯔꯕꯅꯤ꯫ ꯍꯥꯐꯤꯖꯒ ꯂꯣꯏꯅꯕ ꯖꯥꯐꯔ ꯏꯛꯕꯥꯜ ꯑꯃꯁꯨꯡ ꯌꯥꯍꯌꯥ ꯃꯨꯖꯥꯍꯤꯗꯁꯨ ꯆꯍꯤ 10 10ꯒꯤ ꯖꯦꯜꯒꯤ ꯆꯩꯔꯥꯛ ꯐꯪꯈ꯭ꯔꯦ꯫ ꯍꯥꯐꯤꯖꯀꯤ ꯕ꯭ꯔꯗꯔ ꯏꯟ ꯂꯣ ꯑꯕꯗꯨꯜ ꯔꯍꯃꯟ ꯃꯛꯀꯤꯗꯤ ꯆꯍꯤ 6ꯀꯤ ꯖꯦꯜꯒꯤ ꯆꯩꯔꯥꯛ ꯐꯪꯈꯤ꯫ ꯃꯨꯝꯕꯥꯏ ꯇꯦꯔꯔ ꯑꯦꯇꯦꯛ ꯑꯗꯨꯗ ꯃꯤꯑꯣꯏ 166 ꯍꯥꯠꯈꯤ, 100 ꯍꯦꯟꯕꯅ ꯑꯁꯣꯛ ꯑꯄꯟ ꯅꯪꯈꯤ꯫ ꯍꯥꯐꯤꯖꯕꯨ ꯒ꯭ꯂꯣꯕꯦꯜ ꯇꯦꯔꯣꯔꯤꯁ ꯑꯣꯏꯅ ꯂꯥꯎꯊꯣꯛꯄꯒ ꯂꯣꯏꯅꯅ ꯌꯨꯅꯥꯏꯇꯦꯗ ꯅꯦꯁꯟꯁ ꯑꯃꯁꯨꯡ USꯅ ꯃꯥꯕꯨ ꯐꯥꯕꯗ US dollar million 10ꯒꯤ ꯕꯥꯎꯟꯇꯤ ꯑꯃ ꯂꯥꯎꯊꯣꯛꯈꯤ꯫ ꯍꯧꯈꯤꯕ ꯆꯍꯤꯗ ꯍꯥꯐꯤꯖ ꯄꯥꯀꯤꯁꯇꯥꯟꯗ ꯐꯥꯈꯤꯕꯅꯤ꯫ ꯃꯍꯥꯛꯄꯨ ꯂꯥꯍꯣꯔꯒꯤ ꯍꯥꯏ ꯁꯦꯀ꯭ꯌꯨꯔꯤꯇꯤ ꯀꯣꯠ ꯂꯥꯈꯄꯠ ꯖꯦꯜꯗ ꯊꯝꯂꯛꯈꯤꯕꯅꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯑꯣꯜ ꯃꯅꯤꯄꯨꯔ ꯋꯥꯔꯗ ꯗꯦꯕꯂꯞꯃꯦꯟ ꯀꯃꯤꯇꯤꯒꯤ ꯁ꯭ꯀꯤꯜ ꯑꯦꯟ ꯑꯟꯁ꯭ꯀꯤꯜ ꯂꯦꯕꯔ ꯑꯦꯁꯣꯁꯤꯌꯦꯁꯟꯅ ꯆꯪꯁꯤꯜꯂꯛꯄ ꯈꯣꯡꯖꯪꯒꯤ ꯃꯈꯥ ꯆꯠꯊꯔꯛꯄ ꯑꯣꯏꯅ ꯃꯍꯨꯠ ꯗꯤꯔꯦꯛꯇꯔ ꯑꯣꯐꯤꯁ ꯊꯣꯡ ꯂꯣꯟꯁꯤꯟꯈ꯭ꯔꯦ꯫ ꯃꯤꯔꯣꯜꯕꯤ ꯃꯃꯥꯁꯤꯡ HIV screening ꯑꯃꯗꯤ ꯑꯦꯋꯥꯔꯅꯦꯁ ꯄꯤꯕꯒꯤ ꯊꯧꯔꯝ ꯄꯥꯡꯊꯣꯛꯈ꯭ꯔꯦ꯫ ꯂꯣꯏꯅꯅ ꯁꯨꯃꯥꯡ ꯂꯤꯂꯥꯒꯤ ꯒꯧꯔꯣ ꯁꯥꯕ ꯀꯨꯟꯖꯔꯥꯖ ꯂꯩꯈꯤꯗ꯭ꯔꯦ꯫ ꯉꯁꯤꯒꯤꯗꯃꯛꯇꯗꯤ ꯏꯃꯦꯖ ꯄꯥꯎꯗꯝ ꯄꯤꯖꯕ ꯃꯇꯥꯡ ꯑꯁꯤ ꯂꯣꯏꯁꯤꯟꯖꯔꯤ꯫ ꯃꯤꯌꯥꯝ ꯑꯃꯨꯛꯀ ꯍꯟꯅ ꯈꯨꯔꯨꯝꯖꯔꯤ꯫